ꯃꯣꯔꯅꯤꯡ ꯃꯌꯥꯝ꯫ ꯇꯈꯦꯜꯒꯤ ꯃꯤꯡꯁꯦꯜ ꯑꯃꯨꯛꯀ ꯍꯟꯅ ꯃꯌꯥꯝ ꯍꯣꯏꯒꯤ ꯆꯦꯅꯦꯜꯁꯤꯗ ꯇꯔꯥꯝꯅ ꯑꯣꯛꯆꯔꯤ꯫ ꯃꯌꯥꯝ, ꯉꯔꯥꯡ ꯅꯍꯥꯟꯗꯩꯗꯤ ꯁꯥꯕꯅ ꯁꯥꯕꯅ ꯑꯩꯈꯣꯏ ꯁꯤꯗꯅꯦ, ꯀꯩ ꯍꯥꯏꯗꯣꯏꯅꯣ ꯈꯪꯗ꯭ꯔꯦ꯫ ꯑꯩꯅ ꯅꯣꯏꯅ ꯁꯥꯖꯔꯤꯔꯥ, ꯃꯤ ꯑꯇꯩꯁꯨ ꯁꯥꯏꯔꯥ, ꯑꯗꯨꯗꯤ ꯈꯪꯗꯦ꯫ ꯑꯩꯗꯤ ꯈꯥꯡꯕ ꯉꯝꯗ꯭ꯔꯦ꯫ ꯉꯔꯥꯡ ꯅꯨꯡꯗꯥꯡꯗꯤꯅꯦ ꯀꯣꯛ ꯆꯤꯛꯃꯟꯗꯅꯅꯦ, ꯆꯤꯛꯃꯟꯅ ꯅꯨꯡꯁꯥꯗꯨꯅ ꯇꯧꯔꯤ ꯃꯥꯜꯂꯦ, ꯈꯪꯉꯕ? ꯀꯣꯛ ꯆꯤꯛꯃꯟꯅ ꯑꯩ ꯆꯥꯛꯀ ꯆꯥꯗ꯭ꯔꯦ, ꯁꯨꯝ ꯇꯨꯝꯃꯦ꯫ ꯃꯣꯏꯒꯤ ꯋꯥꯅꯅ ꯆꯥꯛ ꯊꯣꯡꯕꯤꯔꯝꯃꯦ, ꯃꯣꯏꯒꯤ ꯊꯤꯅ ꯈꯣꯠꯅ ꯄꯤꯖꯔꯝꯃꯦꯕ꯫ ꯑꯗꯨꯒꯤ ꯃꯇꯨꯡꯗ ꯑꯩꯅ ꯁꯨꯝ ꯆꯥꯗꯅ ꯇꯨꯝꯃꯦꯕ꯫ ꯀꯣꯛꯁꯦ ꯆꯤꯛꯃꯟ, ꯑꯩꯗꯤ ꯀꯣꯛ ꯆꯤꯛꯄꯒꯅꯦ ꯍꯦꯛꯇ ꯑꯣꯕꯁꯨ ꯌꯥꯎꯕ, ꯀꯣꯛ ꯆꯤꯛꯄꯒ ꯑꯣꯕꯒ ꯀꯥꯟꯅꯈꯤꯅꯅꯦ꯫ ꯑꯩ ꯁꯨꯝ ꯀꯩꯅꯣ ꯇꯧꯔꯦ, ꯇꯨꯝꯃꯦ꯫ ꯑꯗꯣ ꯉꯁꯤ ꯑꯌꯨꯛꯇꯁꯨ ꯄꯨꯡ 6ꯇꯒꯤ ꯀꯥꯔꯦꯟ ꯆꯠꯊꯣꯛꯈ꯭ꯔꯦ꯫ ꯄꯨꯡ 7, 7:30 ꯐꯥꯎ ꯀꯥꯔꯦꯟ ꯆꯠꯊꯣꯛꯈ꯭ꯔꯃꯤꯅ ꯀꯩꯗꯧꯅꯤ, ꯎꯄꯥꯏ ꯂꯩꯇꯦ, ꯍꯧꯒꯠꯂꯦ꯫ ꯍꯧꯒꯠꯂꯒ ꯉꯔꯥꯡ ꯅꯍꯥꯟꯗꯩ ꯁꯥꯕꯅꯤꯅ ꯃꯊꯛꯇ ꯑꯩꯒꯤ ꯄꯣꯠ ꯆꯩꯁꯤꯡꯗꯣ ꯏꯁꯤꯡ ꯑꯃꯠꯇ ꯆꯥꯏꯕꯤꯗꯅꯅꯦ ꯀꯪꯅ ꯂꯣꯏꯔꯦꯕ꯫ ꯑꯗꯣ ꯏꯁꯤꯡ ꯆꯥꯏꯕꯤꯔꯨꯔꯦ, ꯊꯕꯛ ꯐꯕ ꯁꯥꯔꯅ, ꯀꯥꯔꯦꯟ ꯂꯩꯇꯕꯅꯤꯅ ꯎꯄꯥꯏ ꯂꯩꯇ꯭ꯔꯦ꯫ ꯑꯗꯣ ꯉꯁꯤꯗꯤ ꯃꯄꯥ ꯃꯆꯥꯁꯤꯅꯦ ꯑꯣꯐꯤꯁ ꯆꯠꯂꯣꯏ, ꯑꯃꯁꯨ ꯁ꯭ꯀꯨꯜ ꯆꯠꯇ꯭ꯔꯦ꯫ ꯃꯔꯝꯗꯤ ꯏꯆꯥꯅꯨꯄꯤꯒꯤ PRTC ꯂꯧꯊꯣꯛꯀꯅꯤ ꯍꯥꯏꯅ, ꯆꯦ ꯂꯧꯊꯣꯛꯀꯅꯤ ꯍꯥꯏꯅꯅꯦ꯫ ꯑꯗꯨꯅ ꯉꯁꯤꯗꯤ ꯁ꯭ꯀꯨꯜꯒꯤꯁꯨ ꯇꯤꯐꯤꯟꯒꯤ ꯗꯔꯕꯥꯔ ꯂꯩꯇ꯭ꯔꯦ, ꯑꯣꯐꯤꯁꯀꯤ ꯅꯪꯅꯕ ꯆꯥꯛꯀꯤꯁꯨ ꯗꯔꯕꯥꯔ ꯂꯩꯇ꯭ꯔꯕꯅꯤꯅꯅꯦ, ꯃꯊꯛꯇ ꯏꯁꯤꯡ ꯅꯨꯡꯁꯤꯡ ꯆꯥꯏꯅ ꯑꯩ ꯄꯣꯠ ꯆꯩꯁꯤꯡꯗꯣ ꯈꯤꯇꯪ ꯁꯦꯕꯥ ꯇꯧꯕꯤꯔꯨꯔꯦ ꯃꯌꯥꯝ꯫ ꯑꯗꯣ ꯍꯧꯖꯤꯛ ꯀꯨꯝꯊꯔꯛꯑꯦ, ꯇꯤꯐꯤꯟ ꯁꯦꯝꯕꯒꯗꯤ ꯎꯠꯍꯧꯗ꯭ꯔꯦ, ꯄꯨꯖꯥ ꯇꯨꯖꯥ ꯇꯧꯅ ꯂꯣꯏꯅ ꯃꯄꯥ ꯃꯆꯥ ꯊꯥꯗꯣꯛꯈ꯭ꯔꯦ꯫ ꯑꯗꯩ ꯍꯧꯖꯤꯛ ꯑꯩ ꯉꯔꯥꯡ ꯆꯥꯛ ꯆꯥꯗꯕꯅꯤꯅ ꯄꯨꯛꯁꯤꯁꯨ ꯀꯩꯗꯧꯅꯤ, ꯁꯥꯒꯦꯔꯥ ꯁꯥꯔꯣꯏꯔꯥ, ꯄꯨꯛꯁꯤꯗꯤ ꯂꯥꯝꯗꯕ ꯌꯥꯗꯕꯅꯦ, ꯆꯥꯗꯕ ꯌꯥꯗꯕꯅꯤꯅ ꯂꯥꯝꯕ ꯀꯧꯕꯅꯤꯅ ꯀꯨꯔ ꯀꯨꯔ ꯂꯥꯎꯈꯠꯂꯛꯑꯦ ꯃꯌꯥꯝ꯫ ꯍꯧꯖꯤꯛ ꯆꯥ ꯀꯞ ꯑꯃ ꯊꯛꯀꯦ ꯇꯧꯔꯤ꯫ ꯈꯨꯁꯥ ꯃꯌꯥꯝꯁꯨ ꯁꯥꯟꯅꯕ꯭ꯔꯥ ꯑꯗꯨꯗꯤ ꯈꯪꯗꯦ, ꯑꯩꯗꯤ ꯑꯩ ꯇꯔꯥ ꯈꯪꯗꯦ, ꯁꯥꯔꯤꯁꯦ ꯍꯥꯏꯅ ꯈꯜꯂꯦ꯫ ꯁꯝꯅꯥꯒꯗꯤ ꯏꯐꯥ ꯐꯥꯈꯤꯅ ꯌꯦꯡꯉꯨ ꯇꯧꯔꯤꯁꯤ ꯌꯦꯡꯉꯨ꯫ ꯁꯛꯅꯒ ꯈꯔ ꯐꯖꯕꯅꯤꯅ ꯂꯣꯏꯔꯦ, ꯂꯣꯏꯔꯦ꯫ ꯌꯦꯡ ꯌꯥꯗ꯭ꯔꯦ ꯑꯩꯗꯤ, ꯍꯨꯃꯥꯡ ꯂꯥꯏꯅ, ꯍꯨꯃꯥꯡ ꯂꯥꯏ ꯃꯔꯣꯟ ꯑꯃ꯫ ꯀꯩꯅꯣ ꯇꯧꯔꯤꯁꯤ, ꯁꯤꯗꯣꯔꯤꯕ ꯈꯪꯗꯦ꯫ ꯂꯩꯖꯗꯕ ꯂꯥꯏꯔꯕ ꯑꯩꯈꯣꯏ, AC ꯄꯥꯟꯕ ꯉꯝꯗꯕ ꯑꯩꯈꯣꯏꯗꯤ ꯂꯣꯏꯔꯦ, ꯉꯥꯏꯍꯥꯛ ꯈꯥꯡꯕ ꯉꯝꯗ꯭ꯔꯦ꯫ AC ꯄꯥꯟꯕ ꯃꯤꯗꯤ, AC ꯂꯩꯕ ꯃꯤꯗꯤ ꯅꯨꯡꯉꯥꯏꯗꯣ, AC ꯃꯈꯥꯗ ꯐꯝꯅ ꯂꯩꯕꯗꯣ꯫ ꯑꯩꯈꯣꯏꯗꯤ ACꯁꯨ ꯂꯩꯖꯗꯦ, ꯃꯦꯁꯤꯁꯨ ꯂꯩꯖꯗꯦ, ꯎꯄꯥꯏ ꯂꯩꯇꯦ ꯃꯌꯥꯝ꯫ ꯄ꯭ꯔꯣꯛ ꯄ꯭ꯔꯣꯛ ꯆꯥꯛꯅ ꯈꯥꯡꯕ ꯅꯠꯇꯅ꯫ ꯑꯩꯁꯦ ꯉꯔꯥꯡ ꯆꯥꯛ ꯆꯥꯗꯕꯒꯤ ꯇꯟ ꯑꯣꯏꯅ ꯆꯥꯔꯁꯤꯔꯥ, ꯅꯠꯇ꯭ꯔꯒ ꯇꯟꯁꯤ ꯆꯥꯁꯤꯔꯥ, ꯅꯠꯇ꯭ꯔꯒ ꯑꯩꯁꯦ ꯆꯥꯛ ꯑꯣꯏꯅ ꯆꯥꯔꯁꯤꯔꯥ ꯈꯪꯗ꯭ꯔꯦ꯫ ꯑꯗꯨ ꯇꯟꯁꯨ ꯑꯃꯈꯛ ꯂꯩ ꯑꯩꯒꯤ ꯁꯔꯨꯛꯁꯦ꯫ ꯑꯁꯤ ꯇꯟꯁꯦ ꯆꯥꯔꯒꯦ꯫ ꯉꯥꯏꯍꯥꯛ ꯂꯩꯔ ꯈꯔ ꯉꯟꯇꯥꯅ ꯆꯥꯛꯁꯦ ꯆꯥꯔꯒꯦꯕ꯫ ꯆꯥꯛꯁꯨ ꯉꯁꯤꯗꯤ ꯑꯩꯅ ꯕꯖꯥꯔꯁꯦ ꯆꯠꯄ ꯇꯜꯂꯦꯕ, ꯀꯩꯅꯣ ꯇꯧꯔꯅ, ꯅꯨꯡꯁꯥ ꯈꯨꯠꯁꯥꯁꯤꯒꯅꯦ, ꯀꯩꯅꯣ ꯇꯧꯔꯦ꯫ ꯕꯖꯥꯔ ꯆꯠꯄ ꯇꯜꯂꯅꯅꯦ, ꯕꯖꯥꯔꯒ ꯇꯧ ꯂꯥꯛꯇꯦ꯫ ꯑꯗꯨꯅ ꯌꯨꯝꯗꯅꯦ, ꯉꯥ ꯃꯆꯥ ꯃꯆꯥ, ꯅꯣꯂꯥ ꯃꯆꯥ ꯃꯆꯥꯅꯦ, ꯕꯥꯇꯥ ꯉꯥꯗꯣ, ꯑꯗꯨ ꯌꯣꯟꯕ ꯂꯥꯛꯑꯦꯕ, ꯑꯗꯨ ꯂꯨꯄꯥ 100ꯃꯨꯛꯀꯤ ꯂꯧꯍꯧꯔꯤ꯫ ꯑꯗꯨ ꯑꯣꯏꯅ ꯊꯣꯡꯉꯅꯤ꯫ ꯇꯜꯂꯦ, ꯕꯖꯥꯔ ꯆꯠꯄꯁꯨ ꯇꯜꯂꯦ, ꯐꯤ ꯑꯣꯏꯅ ꯁꯦꯠꯂꯦ ꯕꯖꯥꯔ ꯆꯠꯇꯣꯏꯗꯣ꯫ ꯑꯩ ꯈꯜꯂꯨꯕꯗ ꯄꯨꯡꯇꯟ ꯇꯜꯂꯦꯕ꯫ ꯈꯪꯗꯦꯗ ꯄꯨꯟꯁꯤꯁꯦ, ꯍꯪꯉꯣꯏ ꯐꯂꯥ ꯑꯣꯜꯂꯦ ꯍꯥꯏꯇꯥꯔꯦ꯫ ꯅꯣꯡꯃ ꯅꯣꯡꯃꯒꯤ ꯁꯥꯒꯠꯂꯛꯀꯗꯇꯅꯦꯕ, ꯏꯪꯊꯔꯛꯀꯗꯣꯏ ꯋꯥꯔꯤ ꯂꯩꯇꯦ꯫ ꯃꯊꯪ ꯆꯍꯤꯗꯅꯦ ꯑꯇꯩꯁꯨ ꯃꯩ ꯍꯧꯗꯣꯏꯁꯦ꯫ ꯈꯪꯗꯦ꯫ ꯃꯤ ꯇꯧꯅ ꯅꯨꯡꯉꯥꯏ ꯌꯥꯏꯐꯕ, ꯃꯤ ꯇꯧꯅ ACꯒ ꯄꯥꯟꯗꯅ ꯀꯩꯅꯣ ꯇꯧꯕꯗꯨ ꯉꯝꯗꯕꯅꯤꯅ ꯂꯥꯏꯔꯕ ꯑꯩꯈꯣꯏꯗꯤ ꯂꯣꯏꯔꯦ, ꯎꯄꯥꯏ ꯂꯩꯇꯦ꯫ ज़िंदगी की तलाश में मौत की कितने पास आ गई ꯍꯥꯏꯗꯣ ꯇꯥꯗꯣꯔꯤ꯫ ज़िंदगी की तलाश में हम मौत के कितने पास आ गए। ꯑꯗꯨ ꯇꯥꯁꯜꯂꯛꯇꯣꯏ ꯄꯨꯟꯁꯤꯁꯦ ꯈꯪꯗ꯭ꯔꯦ, ꯋꯥꯔꯦ꯫ ꯋꯥꯔꯦ ꯍꯥꯏꯕꯗꯤ ꯐꯠꯇꯦ ꯍꯥꯏ ꯃꯌꯥꯝ, ꯐꯠꯇꯦ ꯍꯥꯏꯁꯨ ꯍꯥꯏꯔꯦ, ꯀꯩꯗꯧꯅꯤ, ꯎꯄꯥꯏ ꯂꯩꯇꯦ꯫ ꯃꯌꯥꯝ ꯃꯤꯅꯅꯦ, ꯍꯣꯏ, ꯃꯤꯒꯤ ꯃꯋꯥꯕꯨꯗꯤ ꯑꯩ ꯂꯧꯗꯦ꯫ ꯃꯤꯗꯤ ꯑꯐꯕ ꯇꯧꯔꯁꯨ ꯉꯥꯡꯅꯤꯡꯕꯅꯤ, ꯐꯠꯇꯕ ꯇꯧꯔꯁꯨ ꯉꯥꯡꯅꯤꯡꯕꯅꯤ꯫ ꯐꯅ ꯂꯩꯔꯦ, ꯎꯕ ꯌꯥꯗꯦ ꯃꯤꯅ, ꯐꯠꯇꯅ ꯂꯩꯔꯦ, ꯉꯥꯡꯅꯤꯡꯉꯤ, ꯑꯗꯨꯅꯦꯕ ꯃꯤ ꯍꯥꯏꯁꯦ꯫ ꯃꯤꯗꯨꯒꯤ ꯃꯊꯛꯇ ꯑꯩꯁꯨ ꯌꯥꯎꯔꯤꯕꯅꯤꯀꯣ꯫ ꯑꯗꯨꯅ ꯑꯁꯤꯁꯦ ꯀꯩ ꯍꯥꯏꯗꯣꯏꯅꯣ, ꯃꯤꯒꯤ ꯇꯥꯏꯕꯪꯒꯤ ꯍꯧꯅꯕꯤ ꯍꯥꯏꯇꯥꯔꯦꯀꯣ꯫ ꯑꯗꯨꯅ ꯃꯤꯒꯤ ꯃꯋꯥꯕꯨꯗꯤ ꯂꯧꯗꯦ꯫ ꯑꯗꯨꯅ ꯑꯗꯨ ꯑꯣꯏꯁꯨꯅꯦ, ꯑꯩꯉꯣꯟꯗ ꯍꯥꯏꯔꯛꯄ ꯃꯤ ꯌꯥꯎꯔꯦꯕ, "ꯅꯪꯕꯨ ꯈꯔ ꯐꯖ ꯐꯖꯕ ꯐꯤꯒꯗꯣ ꯁꯦꯠꯂꯅ ꯚꯤꯗꯤꯑꯣꯅ ꯅꯝ ꯌꯥꯗ꯭ꯔꯣ ꯅꯪꯕꯨ?" ꯀꯥꯏꯅ ꯍꯥꯏꯔꯤꯕ ꯋꯥꯔꯤꯗꯣ꯫ ꯑꯩꯁꯦ ꯐꯖꯗꯕ ꯐꯤ, ꯍꯥꯏꯗꯤ ꯑꯃꯣꯠ ꯑꯔꯥꯡ ꯐꯤꯒ ꯁꯦꯠꯄꯒ ꯑꯗꯨꯒꯤ ꯃꯑꯣꯡꯗꯅꯦꯕ꯫ ꯑꯗꯨ ꯑꯩꯅ ꯍꯥꯏꯕ, ꯑꯩꯗꯤ ꯗꯦꯂꯤ ꯔꯨꯇꯤꯟ, ꯑꯩꯅ ꯗꯦꯂꯤ ꯌꯨꯝꯗ ꯖꯥ ꯁꯦꯠꯆꯕ, ꯑꯩꯅ ꯍꯧꯖꯤꯛ ꯍꯧꯖꯤꯛ ꯌꯨꯝꯗ ꯁꯦꯠꯄꯗꯨꯅꯦꯕ ꯑꯩꯅ ꯄ꯭ꯔꯖꯦꯟ ꯇꯧꯗꯣꯏꯗꯣ꯫ ꯑꯩ ꯀꯔꯤꯒꯤ ꯐꯦꯛ ꯀꯩꯅꯣ ꯄ꯭ꯔꯖꯦꯟ ꯇꯧꯗꯣꯏꯅꯣꯕ? ꯑꯩ ꯆꯥꯛ ꯊꯣꯡꯕꯗꯨꯕꯨ ꯑꯩ ꯋꯥꯡꯈꯩ ꯐꯤꯅ ꯆꯥꯛ ꯊꯣꯡꯒꯗ꯭ꯔꯅꯦ ꯃꯌꯥꯝ? ꯗꯔꯀꯥꯔ ꯇꯥꯗꯦꯕ꯫ ꯑꯩ ꯖꯥ ꯔꯤꯌꯦꯜ ꯑꯗꯨꯅꯤ ꯃꯌꯥꯝꯗ ꯑꯩꯅ ꯄ꯭ꯔꯖꯦꯟ ꯇꯧꯗꯣꯏꯁꯦ꯫ ꯑꯩ ꯑꯗꯨꯒꯤꯗꯃꯛ ꯑꯩ ꯀꯦꯔꯅ ꯃꯧꯔꯅ ꯑꯗꯨꯒ ꯗꯔꯀꯥꯔ ꯂꯩꯇꯦ꯫ ꯑꯩꯅ ꯁꯨꯃꯥꯏꯅ ꯂꯩꯕꯁꯦ, ꯑꯩꯅ ꯖꯦ ꯄꯣꯖꯤꯁꯟꯗ ꯂꯩꯕꯁꯦ, ꯑꯁꯨꯃꯥꯏꯅ ꯑꯦꯛꯁꯦꯞ ꯇꯧꯕꯗꯨꯅꯦ ꯃꯦꯟ ꯀꯩꯅꯣ ꯍꯥꯏꯗꯣ꯫ ꯑꯩꯒꯤ ꯐꯦꯛ ꯑꯥꯏꯗꯦꯟꯇꯤꯇꯤ ꯄ꯭ꯔꯖꯦꯟ ꯇꯧꯕꯗꯣ ꯑꯩ ꯄꯥꯝꯗꯦ꯫ ꯑꯩꯅ ꯖꯥ ꯔꯤꯌꯦꯜ ꯑꯗꯨ ꯑꯩ ꯄ꯭ꯔꯖꯦꯟ ꯇꯧꯕ ꯄꯥꯝꯃꯦꯕ꯫ ꯑꯗꯨꯒ ꯃꯤꯅ ꯅꯨꯡꯁꯤꯕꯤꯕꯗꯨꯅꯤ ꯑꯩꯕꯨ ꯇꯁꯦꯡꯅ ꯅꯨꯡꯁꯤꯕ ꯀꯥꯏꯗꯣ, ꯃꯌꯥꯝ ꯆꯨꯝꯗ꯭ꯔꯅꯦ? ꯑꯗꯨꯃꯥꯏꯅ ꯈꯜꯂꯦ ꯍꯥꯏꯕꯗꯤ ꯁꯥꯖꯟꯅꯕ ꯀꯩꯅꯣꯅ ꯑꯦꯛꯁꯦꯞ ꯇꯧꯕꯗꯣ ꯑꯩ ꯄꯥꯝꯗꯦ꯫ ꯑꯩꯅ ꯖꯥ ꯔꯤꯌꯦꯜ ꯑꯣꯏꯖꯕ ꯑꯗꯨꯃꯥꯏꯅ ꯁꯨꯝ ꯑꯦꯛꯁꯦꯞ ꯇꯧꯕꯤꯕꯗꯣ ꯄꯥꯝꯃꯦ꯫ ꯑꯩꯒꯤ ꯂꯩꯖꯔꯤꯕ ꯁ꯭ꯇꯦꯇꯁ, ꯑꯗꯩꯗꯤ ꯑꯩꯒꯤ ꯂꯩꯖꯔꯤꯕ ꯀꯩꯅꯣ, ꯑꯗꯨꯃꯥꯏꯅ ꯁꯨꯝ ꯑꯩ ꯃꯌꯥꯝꯗ ꯄ꯭ꯔꯖꯦꯟ ꯇꯧꯗꯣꯏꯅꯤ꯫ ꯀꯩꯒꯤ ꯁꯥꯖꯟꯅꯕ ꯀꯩꯅꯣ ꯑꯥꯏꯗꯦꯟꯇꯤꯇꯤ ꯀꯩꯒꯤ ꯄ꯭ꯔꯖꯦꯟ ꯇꯧꯗꯣꯏꯅꯣꯕ? ꯑꯩꯅ ꯑꯩꯒꯤ ꯋꯥꯔꯤꯁꯦ ꯃꯌꯥꯝ ꯆꯨꯝꯗ꯭ꯔꯁꯨ ꯆꯨꯝꯗꯦ ꯍꯥꯏꯅ ꯍꯥꯏꯕꯤꯔꯝꯃꯨ, ꯀꯔꯤꯝ ꯀꯥꯏꯗꯦ꯫ ꯃꯥꯏ ꯃꯥꯒꯤ ꯋꯥꯈꯜ, ꯃꯥꯏ ꯃꯥꯒꯤ ꯀꯩꯅꯣ ꯍꯥꯏꯇꯥꯔꯦ꯫ ꯍꯣꯏ, ꯀꯦꯖꯕ ꯃꯧꯖꯕ ꯄꯥꯝꯖꯕ ꯃꯤꯗꯤ ꯁꯨꯝ ꯀꯦꯅ ꯁꯨꯝ ꯂꯩꯀꯣ, ꯅꯨꯃꯤꯠ ꯆꯨꯞꯄ, ꯍꯥꯏꯗꯤ ꯑꯣꯜ ꯇꯥꯏꯝ ꯀꯦꯖꯕ ꯄꯥꯝꯖꯕ ꯃꯤꯗꯨꯗꯤ ꯁꯨꯝ ꯀꯦꯅ ꯂꯩꯌꯦꯕ꯫ ꯑꯗꯩꯗꯤ ꯀꯦꯖꯕ ꯈꯣꯠꯆꯕꯁꯨ ꯍꯩꯇꯦ, ꯑꯗꯩꯗꯤ ꯀꯦꯗ꯭ꯔꯁꯨ ꯐꯖꯕ ꯃꯤꯁꯨ ꯁꯨꯝ ꯂꯩ꯫ ꯑꯩꯈꯣꯏꯗꯤ ꯀꯦꯗ꯭ꯔꯁꯨ ꯐꯖꯕ ꯍꯥꯏꯗꯨꯁꯨ ꯅꯠꯇꯦ꯫ ꯑꯗꯨꯅ ꯎꯄꯥꯏ ꯂꯩꯇꯦ꯫ ꯑꯩꯅ ꯖꯍꯥꯃꯥꯏꯅ ꯑꯩꯒꯤ ꯐꯦꯁ, ꯖꯍꯥꯃꯥꯏꯅ ꯑꯩꯒꯤ ꯐꯤꯕꯝ, ꯑꯗꯨꯃꯥꯏꯅ ꯁꯨꯝ ꯃꯌꯥꯝꯗ ꯄ꯭ꯔꯖꯦꯟ ꯇꯧꯖꯔꯦ ꯃꯌꯥꯝ꯫ ꯀꯩꯗꯧꯅꯤ? ꯆꯤꯟꯁꯤꯗꯤ ꯑꯋꯣꯏꯕꯗꯣ ꯉꯥꯡꯅꯤꯡꯕꯅꯤꯅ ꯈꯥꯝꯕ ꯉꯝꯗꯦ ꯃꯌꯥꯝ꯫ ꯑꯗꯨꯅꯤ ꯉꯁꯤ ꯀꯩꯀꯩ ꯇꯧꯕ, ꯇꯤꯐꯤꯟꯁꯨ ꯆꯥꯔ ꯂꯣꯏꯔꯦ ꯃꯌꯥꯝ꯫ ꯌꯦꯡꯁꯤ ꯉꯁꯤ ꯀꯩꯀꯩ ꯇꯧꯕ, ꯀꯩꯀꯩ ꯊꯕꯛ, ꯚꯤꯗꯤꯑꯣꯁꯨ ꯅꯝꯅꯤꯡꯉꯥꯏ ꯂꯩꯇꯦ, ꯅꯝꯅꯤꯡꯉꯥꯏ ꯂꯩꯇꯦ꯫ ꯀꯥꯡꯁꯨ ꯂꯣꯏꯔꯦ꯫ ꯑꯗꯣ ꯑꯇꯣꯞꯄ ꯚꯤꯗꯤꯑꯣ ꯅꯝꯒꯗꯕꯁꯨ ꯑꯗꯨꯝ ꯇꯜꯂꯦꯕ꯫ ꯑꯁ, ꯅꯨꯡꯁꯥ ꯁꯥꯕꯅꯦ꯫ ꯏꯃꯨꯡꯗ ꯂꯩꯅꯤꯡꯗꯦ꯫ ꯑꯗꯨꯅ ꯏꯃꯨꯡꯗ ꯃꯥꯡꯒꯣꯟꯗ ꯚꯤꯗꯤꯑꯣ ꯅꯝꯕ ꯅꯠꯇꯅ ꯎꯄꯥꯏ ꯂꯩꯇꯦ꯫ ꯑꯗꯣ ꯉꯥꯏꯍꯥꯛ ꯂꯩꯔ ꯎꯅꯔꯁꯤ ꯃꯌꯥꯝ꯫ ꯑꯩ ꯁꯤ ꯆꯥꯕ ꯂꯣꯏꯔꯒꯅꯦ꯫ ꯃꯌꯥꯝ, ꯁꯤꯗ ꯅꯍꯥꯟꯅꯦ, ꯉꯔꯥꯡ ꯅꯠꯇꯦ, ꯅꯍꯥꯟꯅꯤꯅꯦ, ꯑꯇꯥꯁꯦ ꯔꯦꯁꯣꯟꯗꯒꯤ ꯄꯨꯔꯛꯄ꯫ ꯁꯤꯗ ꯀꯩꯅꯣ ꯇꯧꯒꯦ ꯍꯥꯏꯕꯨꯅꯦ, ꯁꯤꯗ ꯅꯤꯛꯊꯣꯛꯀꯦ ꯍꯥꯏꯕꯨ ꯇꯜꯂ ꯇꯜꯂꯅꯅꯦ, ꯅꯨꯡꯁꯥ ꯁꯥꯕꯁꯤꯒꯅꯦ ꯁꯨꯝ ꯐꯦꯟ ꯃꯈꯥꯗꯅꯦ ꯎꯄ꯭ꯔꯥꯡꯒꯨꯝꯅ ꯊꯦꯡꯒꯨ ꯁꯥꯟ ꯇꯥꯅ ꯂꯩꯔꯒ ꯅꯨꯡꯉꯥꯏꯌꯦꯕ꯫ ꯇꯜꯂ ꯂꯩ ꯉꯁꯤꯗꯤ, ꯇꯟꯕ ꯌꯥꯗ꯭ꯔꯦ ꯃꯌꯥꯝ, ꯀꯨꯏꯁꯜꯂꯛꯑꯦ ꯂꯩꯔꯤꯁꯦ꯫ ꯁꯤ ꯅꯤꯛꯊꯣꯛꯈꯤꯒꯦ꯫ ꯍꯟꯗꯛꯇꯤ ꯑꯇꯥꯁꯤꯁꯨ ꯀꯌꯥ ꯐꯠꯇ ꯃꯥꯜꯂꯦ꯫ ꯁꯤ ꯅꯤꯛꯄ ꯂꯣꯏꯔꯒ ꯑꯩꯒꯤ ꯉꯥꯗꯨ ꯑꯃꯨꯛ ꯁꯦꯝꯗꯣꯏꯅꯦ꯫ ꯉꯁꯥꯏ ꯌꯨꯝꯗ ꯂꯧꯍꯧꯕꯅꯤꯅ ꯉꯥ ꯃꯆꯥꯗꯣ ꯁꯦꯝꯕꯤꯔꯝꯗ꯭ꯔꯦ꯫ ꯕꯖꯥꯔꯗꯒꯤ ꯄꯨꯔꯛꯑꯗꯤꯅꯦ ꯃꯣꯏꯅ ꯁꯨꯝ ꯈꯣꯛꯅ ꯈꯣꯠꯅ ꯑꯗꯨꯗꯩꯗꯤ ꯁꯦꯝꯅ ꯈꯣꯠꯅ ꯁꯨꯝ ꯄꯨꯔꯛꯑꯦꯕ꯫ ꯌꯨꯝꯗ ꯂꯧꯕꯁꯦ ꯉꯥ ꯃꯆꯥꯗꯣ ꯂꯧꯕ ꯇꯜꯂꯦꯕ ꯑꯗꯨꯅ꯫ ꯑꯗꯨ ꯕꯖꯥꯔ ꯆꯠꯄ ꯇꯜꯂꯕꯅꯤꯅ ꯂꯧꯍꯧꯕ ꯇꯥꯔꯦꯅ, ꯎꯄꯥꯏ ꯂꯩꯇꯦ꯫ ꯃꯌꯥꯝ, ꯑꯩ ꯁꯤ ꯅꯤꯛꯊꯣꯛꯈꯤꯒꯦ, ꯅꯤꯛꯊꯣꯛꯄ ꯂꯣꯏꯔꯒ ꯎꯅꯔꯁꯤ꯫ ꯁꯤꯗ ꯂꯩꯔꯦ, ꯍꯥꯟꯅꯒꯤꯁꯨ ꯈꯔ ꯂꯩꯔꯝꯕ, ꯑꯗꯨꯒ ꯁꯤꯅ ꯄꯤꯛ ꯊꯜꯂꯦ, ꯌꯥꯔꯦ꯫ ꯅꯨꯃꯤꯠ 10ꯅꯤꯔꯣꯝꯗꯤ ꯆꯥꯕ ꯌꯥꯔꯅꯤ꯫ ꯂꯩꯔꯦ ꯉꯥꯁꯦ, ꯇꯟꯗꯣꯔꯤꯗ ꯑꯣꯟꯊꯣꯛꯅ ꯁꯤꯗꯤ꯫ ꯄꯤꯛꯃꯟꯈ꯭ꯔꯦ ꯉꯥꯁꯦ꯫ ꯕꯖꯥꯔ ꯆꯠꯄ ꯇꯟꯃꯜꯂꯅ ꯂꯧꯍꯧꯔꯤꯅꯤ ꯁꯤ꯫ ꯁꯦꯝꯕꯗ ꯑꯃꯨꯛ ꯀꯃꯥꯏꯅ ꯇꯧꯗꯣꯏꯕ ꯈꯪꯗꯦ, ꯐꯔꯝꯗꯣꯏꯕ ꯐꯔꯝꯃꯣꯏꯗꯣꯏꯕ ꯚꯥꯞ ꯃꯦꯟ ꯇꯥꯗꯦꯗ꯫ ꯌꯦꯡꯉꯒꯦ꯫ ꯃꯌꯥꯝ, ꯁꯤꯈꯛꯇꯤ ꯁꯦꯝꯃꯦ꯫ ꯉꯥꯁꯦꯅꯦ ꯃꯁꯥ ꯅꯥꯕ ꯇꯥꯔꯝꯃꯦꯗꯣ꯫ ꯑꯩꯅ ꯑꯌꯨꯛꯇꯅꯦ ꯙꯨꯞ ꯊꯥꯗ꯭ꯔꯤ ꯍꯥꯏꯅꯅꯦ ꯉꯥꯁꯦ ꯄꯥꯏꯅ ꯌꯦꯡꯍꯧꯗ꯭ꯔꯕ꯫ ꯑꯩ ꯊꯣꯛꯀꯤꯍꯧꯔꯦ ꯐꯖꯅ꯫ ꯑꯗꯨꯝ ꯑꯁꯤ ꯇꯜꯂꯦꯕ ꯁꯦꯝꯕ꯫ ꯑꯁꯤ ꯑꯩꯅꯦ ꯁꯨꯝ ꯂꯧꯊꯣꯛꯑꯒꯅꯦ, ꯌꯥꯏꯊꯣꯛꯑꯒꯅꯦ ꯍꯧꯗꯣꯡ ꯄꯤꯖꯅꯕ ꯊꯝꯃꯅꯤ ꯃꯌꯥꯝ, ꯇꯜꯂꯦ꯫ ꯁꯦꯝꯅꯤꯡꯗ꯭ꯔꯦ꯫ ꯁꯤ ꯈꯔ ꯈꯛ ꯆꯔꯥ ꯑꯃꯈꯛꯇꯤ ꯁꯦꯝꯃꯦ꯫ ꯑꯇꯩ ꯁꯦꯝꯅꯤꯡꯗ꯭ꯔꯦꯕ, ꯇꯜꯂꯦꯕ꯫ ꯅꯣꯡꯉꯥꯜꯂꯛꯄꯁꯤꯒ ꯑꯩꯕꯨ ꯆꯨꯅꯥ ꯂꯒꯥꯏꯔꯝꯃꯦ꯫ ꯆꯨꯅꯥ ꯂꯒꯥꯏꯔꯝꯃꯦ ꯅꯨꯡꯁꯥ ꯁꯥꯔꯤ ꯃꯔꯛꯁꯤꯗ ꯑꯩꯕꯨ꯫ ꯉꯥꯁꯦ ꯁꯨꯃꯥꯏꯅ ꯌꯥꯏꯊꯣꯛꯑꯦ꯫ ꯑꯩꯒꯤ ꯇꯤꯟꯒꯤ ꯃꯕꯨꯛꯇ ꯌꯥꯎꯕ ꯑꯣꯏꯈ꯭ꯔꯖꯥꯠꯅꯨ꯫ ꯌꯥꯏꯊꯣꯛꯄꯤꯔꯒꯅꯦ, ꯉꯥ ꯌꯥꯎꯗ꯭ꯔꯗꯤ ꯆꯥꯅꯤ ꯆꯥꯗꯦꯕ꯫ ꯍꯧꯗꯣꯡꯇꯤ ꯍꯧꯗꯣꯡꯅꯤꯅ ꯃꯥꯏ ꯖꯥꯠꯀꯤꯗꯤ ꯁꯨꯝ ꯌꯥꯄꯣꯟꯇꯦꯕ꯫ ꯑꯗꯨꯅ ꯅꯤꯔꯥꯃꯤꯁ ꯊꯣꯡꯉꯗꯤ ꯃꯥ ꯆꯔꯥ ꯍꯦꯟꯅ ꯂꯩꯌꯦꯕ꯫ ꯑꯁꯤꯃ ꯈꯔ ꯈꯔ ꯍꯥꯞꯄꯤꯅ ꯇꯣꯠꯄꯤꯔꯗꯤ ꯃꯥꯁꯨ ꯃꯕꯨꯛ ꯊꯟꯅ ꯆꯥꯖꯔꯦ꯫ ꯑꯗꯨꯅꯤ꯫ ꯌꯥꯏꯊꯣꯛꯄꯤꯔꯦ ꯁꯤ꯫ ꯑꯃꯁꯤꯅ ꯇꯣꯃꯦꯇꯣꯒ ꯑꯂꯨꯒ ꯇꯧꯅ ꯈꯤꯇꯪ ꯖꯣꯜ ꯇꯧꯁꯜꯂꯅꯤ꯫ ꯂꯥꯛꯁꯅꯨ ꯅꯨꯄꯥꯗꯣ, ꯇꯧꯊꯒꯦ꯫ ꯍꯧꯖꯤꯛꯅꯦ ꯑꯩ ꯁꯣꯔꯕꯣꯠ ꯇꯧꯒꯦ ꯇꯧꯔꯦꯕ꯫ ꯉꯁꯤ ꯌꯥꯝ ꯁꯥꯏ, ꯆꯥꯒ ꯑꯝꯇ ꯄꯤꯊꯛꯑꯔꯣꯏ꯫ ꯑꯗꯣ ꯑꯩ ꯁꯤ ꯂꯦꯕꯨꯁꯦ ꯌꯨꯝꯗ ꯄꯤꯔꯛꯄꯅꯦꯕ꯫ ꯑꯁꯤ ꯍꯩꯖꯥꯡ ꯍꯥꯏꯗꯣꯏꯔꯥ ꯀꯩꯅꯣ ꯈꯪꯗꯦ꯫ ꯑꯁꯤꯅ ꯇꯧꯅ ꯑꯩ ꯁꯣꯔꯕꯣꯠ ꯇꯧꯔꯒꯦ ꯉꯁꯤꯗꯤ꯫ ꯆꯥꯒ ꯑꯝꯇ ꯄꯤꯊꯛꯑꯔꯣꯏ ꯃꯌꯥꯝ꯫ ꯉꯁꯤꯒꯤ ꯈꯨꯠꯁꯥꯁꯤꯗꯤ ꯁꯤꯒꯦ ꯇꯧꯔꯦꯕ꯫ ꯉꯁꯤ 38 ꯗꯤꯒ꯭ꯔꯤꯅꯤ꯫ ꯑꯗꯣ 38 ꯗꯤꯒ꯭ꯔꯤꯅꯤ ꯍꯥꯏꯅ ꯀꯩꯇꯧꯅꯤ, 48 ꯗꯤꯒ꯭ꯔꯤ ꯑꯗꯨꯃꯥꯏꯅ ꯁꯥꯏꯌꯦꯕ꯫ ꯑꯦꯛꯀꯦꯕꯥꯔꯦ ꯃꯤꯒꯛꯅꯦ ꯐꯨꯕ ꯅꯪꯉꯣꯏ꯫ ꯅꯨꯡꯁꯥꯗ ꯄꯨꯊꯣꯛꯅ ꯉꯥꯏꯍꯥꯛ ꯄꯨꯡ ꯑꯃꯔꯣꯝ ꯄꯨꯟ ꯊꯝꯃꯗꯤ ꯁꯨꯝ ꯃꯤꯗꯣ ꯁꯤꯔꯅꯤ꯫ ꯑꯗꯨꯅ ꯃꯌꯥꯝ ꯌꯦꯡꯉꯨ꯫ ꯁꯥꯔꯟꯁꯦ ꯄꯨꯡꯉꯥꯡ ꯉꯥꯡꯅ ꯂꯩꯔꯦꯕ꯫ ꯆꯨꯗꯣꯏꯔꯥ ꯆꯨꯔꯣꯏꯗꯣꯏꯔꯥ ꯈꯪꯗꯦ꯫ ꯅꯣꯡꯒꯧꯕꯤꯅ ꯅꯣꯡ ꯉꯥꯏꯕ ꯑꯗꯨꯃꯥꯏꯅ ꯉꯥꯏꯔꯦ ꯑꯃꯨꯛꯀ꯫ ꯏꯁ, ꯈꯨꯠꯁꯥ ꯑꯃꯅꯤ, ꯈꯨꯠꯁꯥ ꯑꯃ꯫ ꯁꯤꯗꯧꯔꯦ, ꯑꯩꯈꯣꯏ ꯈꯥꯡꯕ ꯉꯝꯗ꯭ꯔꯦ꯫ ꯄꯨꯡꯉꯥꯡ ꯉꯥꯡ ꯂꯩꯔꯦ ꯁꯣꯔꯥꯔꯦꯟꯁꯤꯗꯤ꯫ ꯆꯨꯗꯣꯔꯤꯕ ꯈꯪꯗꯦ꯫ ꯃꯁꯛ ꯎꯠꯂ ꯎꯠꯂ ꯉꯔꯥꯡꯗꯩꯅꯦ ꯑꯩꯁꯦ ꯄꯥꯏꯔꯤꯁꯦ꯫ ꯆꯨꯔꯛꯀꯗ꯭ꯔꯥ, ꯆꯨꯔꯛꯀꯗ꯭ꯔꯥ ꯍꯥꯏꯅ ꯍꯔꯥꯎꯅ ꯌꯦꯡꯉꯤ ꯁꯣꯝꯗ꯫ ꯏꯆꯨ ꯑꯝꯇ ꯆꯨꯗꯦ ꯇꯧꯔꯤꯁꯦ꯫ ꯊꯋꯥꯏꯁꯦ ꯆꯥꯛꯑꯦ꯫ ꯎꯐ, ꯍꯧꯖꯤꯛꯁꯦ ꯁꯟꯗꯥꯒꯤ ꯄꯨꯡ 7 ꯇꯥꯔꯦ꯫ ꯏꯆꯥꯅꯨꯄꯤꯁꯨ ꯇ꯭ꯌꯨꯁꯟ ꯆꯠꯈ꯭ꯔꯦ꯫ ꯅꯣꯡ ꯆꯨꯒꯗ꯭ꯔꯥ ꯈꯟꯕꯅꯤ ꯌꯦꯡꯉꯨ꯫ ꯂꯣꯏ ꯃꯥꯡꯈ꯭ꯔꯦ꯫ ꯅꯣꯡ ꯀꯥꯏ ꯆꯠꯈ꯭ꯔꯕ ꯈꯪꯗꯦ꯫ ꯊꯋꯥꯟ ꯃꯤꯆꯥꯛ ꯄꯨꯊꯣꯛꯂꯦ꯫ ꯀꯩꯅꯣ, ꯀꯔꯤ ꯃꯇꯧꯅꯣ ꯈꯪꯗ꯭ꯔꯦ ꯇꯧꯔꯤꯁꯦ꯫ ꯁꯤꯕ ꯇꯥꯔꯦ꯫ ꯈꯥꯡꯕ ꯉꯝꯗꯦ ꯑꯁꯥꯕꯁꯦ꯫ ꯀꯃꯥꯏꯅ ꯇꯧꯗꯣꯏꯕ ꯈꯪꯗꯦ꯫ ꯃꯊꯛꯁꯦ ꯀꯥꯔꯛꯑꯒꯅꯦ ꯅꯨꯡꯁꯤꯠ ꯈꯤꯇꯪ ꯂꯥꯛꯏ꯫ ꯈꯤꯇꯪ ꯇꯧꯔꯁꯨ ꯏꯁꯥꯁꯦ ꯑꯏꯪꯕ ꯈꯤꯇꯪ ꯐꯥꯎꯔꯤ꯫ ꯃꯊꯛꯇ ꯑꯩ ꯚꯔꯥꯇꯤꯌꯥꯁꯤꯡꯁꯦ ꯉꯥꯏꯍꯥꯛ ꯋꯥꯔꯤ ꯋꯥꯇꯥꯏ ꯁꯥꯟꯅꯅ ꯉꯥꯏꯍꯥꯛ ꯅꯨꯡꯁꯤꯠ ꯍꯪꯆꯤꯠ ꯂꯥꯡꯅꯅꯦ ꯂꯩꯔꯦꯕ꯫ ꯃꯈꯥꯗ ꯀꯨꯝꯅꯤꯡꯗ꯭ꯔꯦ꯫ ꯃꯈꯥꯗ ꯀꯨꯝꯃ ꯆꯥꯛꯈꯨꯝ ꯆꯪꯉꯨꯗꯣꯏ ꯈꯟꯕꯗ ꯑꯩ ꯇꯜꯂꯦ꯫ ꯄꯨꯡꯄꯦꯟ ꯄꯦꯜꯂꯦ꯫ ꯆꯥꯛꯁꯨ ꯆꯥꯅꯤꯡꯗ꯭ꯔꯦ, ꯆꯥꯛꯁꯨ ꯆꯥꯖꯅꯤꯡꯗ꯭ꯔꯦ, ꯊꯣꯡꯁꯨ ꯊꯣꯡꯖꯅꯤꯡꯗ꯭ꯔꯦ꯫ ꯑꯗꯣ ꯇꯥꯔꯦ ꯇꯧꯔꯤꯁꯦ꯫ ꯑꯣꯂꯥꯡꯕꯅ, ꯑꯣꯂꯥꯡꯕꯅ꯫ ꯃꯊꯛꯁꯤꯗꯅꯦ ꯈꯤꯇꯪ ꯎꯔꯨꯔꯨ ꯁꯤꯠꯇ꯭ꯔꯃꯛꯁꯨ ꯈꯤꯇꯪ ꯑꯏꯪꯕꯗꯣ ꯏꯁꯥꯗ ꯐꯥꯎꯔꯦꯕ꯫ ꯃꯈꯥꯗ ꯀꯨꯝꯃꯗꯤ ꯕꯪ ꯂꯥꯎꯔꯅꯤ ꯏꯃꯨꯡ ꯆꯪꯕꯒꯅꯦ, ꯍꯥꯏꯅ ꯀꯥꯟꯅꯗꯦ ꯍꯥꯏꯁꯤꯅꯤ꯫ ꯑꯗꯨꯅꯤ ꯃꯌꯥꯝ, ꯉꯥꯏꯍꯥꯛ ꯃꯣꯏꯒ ꯋꯥꯔꯤ ꯋꯥꯇꯥꯏ ꯁꯥꯟꯅꯅ ꯉꯥꯏꯍꯥꯛ ꯗꯤꯟ ꯂꯦꯜꯂꯦ꯫ ꯗꯤꯟ ꯂꯦꯜꯂꯦ꯫ ꯍꯧꯖꯤꯛ ꯃꯈꯥꯗ ꯀꯨꯝꯃꯒ ꯆꯥꯛ ꯊꯣꯡꯉꯨꯔꯅꯤ꯫ ꯄꯨꯡ 8:30 ꯇꯥꯁꯜꯂꯛꯑꯦ ꯃꯌꯥꯝ꯫ ꯑꯗꯣ ꯑꯩꯒꯤ ꯚꯤꯗꯤꯑꯣꯁꯤ ꯉꯁꯤꯗꯤ ꯃꯇꯥꯡꯁꯤꯗ ꯂꯣꯏꯁꯤꯟꯖꯔꯒꯦ꯫ ꯑꯩꯒꯤ ꯚꯤꯗꯤꯑꯣꯁꯦ ꯅꯨꯡꯉꯥꯏꯕꯤꯔꯗꯤ ꯂꯥꯏꯛ, ꯁꯤꯌꯥꯔ, ꯀꯃꯦꯟꯁ ꯇꯧꯕꯤꯔꯝꯃꯨ ꯐꯖ ꯐꯖꯕ꯫ ꯑꯅꯧꯕ ꯑꯣꯏꯔꯗꯤ ꯑꯩꯒꯤ ꯆꯦꯅꯦꯜꯁꯦ ꯁꯕꯁꯀ꯭ꯔꯥꯏꯕ ꯇꯧꯕꯤꯔꯝꯃꯨ꯫ ꯃꯊꯪꯒꯤ ꯚꯤꯗꯤꯑꯣꯗ ꯑꯃꯨꯛꯀ ꯎꯅꯔꯁꯤ ꯃꯌꯥꯝ꯫ ꯇꯥꯇꯥ, ꯒꯨꯗ ꯅꯥꯏꯠ꯫